ꯑꯩꯈꯣꯏ ꯃꯁꯤꯒꯤ ꯊꯕꯛ ꯂꯧꯕꯒꯤ ꯃꯇꯥꯡꯁꯤ ꯌꯥꯝꯅ ꯑꯣꯜ ꯃꯅꯤꯄꯨꯔ ꯃꯨꯁꯂꯤꯝ ꯗꯦꯕꯂꯞꯃꯦꯟꯠ ꯀꯝꯃꯤꯇꯤꯅ ꯌꯥꯝꯅ ꯃꯁꯤ ꯑꯩꯈꯣꯏꯅ ꯌꯥꯝ ꯇꯔꯥꯝꯅ ꯑꯣꯛꯁꯤꯜꯂꯤ ꯑꯃꯁꯨꯡ ꯌꯥꯝꯅ ꯊꯥꯒꯠꯂꯤ ꯑꯗꯨꯕꯨ ꯂꯣꯏꯅꯅ ꯊꯕꯛ ꯂꯧꯒꯗꯧꯔꯤꯕ ꯍꯥꯏꯕꯒꯤ ꯆꯦꯅꯦꯜꯁꯤ ꯈꯤꯇꯪ ꯁ꯭ꯇ꯭ꯔꯛꯆꯔꯁꯤ ꯁꯣꯏꯕ꯭ꯔꯥ ꯍꯥꯏꯅ ꯈꯜꯂꯤ ꯃꯔꯝꯗꯤ ꯊꯕꯛ ꯂꯧꯕ ꯃꯇꯝꯗ ꯃꯈꯣꯏꯅ ꯊꯣꯛꯏꯕ ꯑꯣꯔꯗꯔꯁꯦ ꯄ꯭ꯔꯣꯖꯦꯛ ꯑꯣꯐꯤꯁꯥꯔꯒꯤ ꯁꯤꯒꯅꯦꯆꯔ ꯑꯃꯁꯨꯡ ꯁꯥꯏꯟ ꯌꯥꯎꯗꯕ ꯑꯃꯗꯤ ꯃꯣꯏꯒꯤ ꯄꯦ ꯁ꯭ꯀꯦꯜ ꯑꯃꯗꯤ ꯁ꯭ꯇ꯭ꯔꯛꯆꯔ ꯑꯃꯐꯥꯎ ꯌꯥꯎꯗꯕ ꯑꯗꯩ ꯃꯥꯒꯤ ꯀꯦꯇꯦꯒꯣꯔꯤꯗꯨꯒꯤ ꯃꯇꯨꯡ ꯏꯟꯅ ꯑꯗꯨ ꯑꯐꯇꯔ ꯑꯣꯜ ꯃꯈꯣꯏ ꯑꯅꯥꯗꯔ ꯄꯣꯁ ꯑꯃꯒꯁꯨ ꯑꯃꯨꯛꯀ ꯊꯣꯛꯆꯤꯜꯂꯛꯄ ꯁꯤꯔꯅ ꯊꯕꯛꯁꯤ 700 ꯁꯨꯞꯅ 3 ꯊꯕꯛ ꯂꯧꯒꯅꯤ ꯍꯥꯏꯕ ꯑꯗꯨꯒꯤ ꯃꯇꯝꯗꯅ ꯊꯕꯛꯁꯤ ꯀꯟꯇ꯭ꯔꯥꯁ ꯂꯩꯕ ꯑꯗꯨꯒ ꯂꯣꯏꯅꯅ ꯑꯃꯛꯀ ꯉꯔꯥꯡ ꯇꯥꯔꯤꯛ 4 ꯁꯤꯔꯥ ꯑꯣꯔꯗꯔ ꯑꯃ ꯊꯣꯛꯏ ꯊꯣꯛꯄ ꯃꯇꯝꯗꯅ ꯄ꯭ꯔꯣꯖꯦꯛ ꯑꯣꯐꯤꯁꯥꯔꯒꯤ ꯁꯥꯏꯟ ꯌꯥꯎꯔꯒ ꯁꯤꯜ ꯌꯥꯎꯗꯕ ꯁꯤꯅ ꯃꯔꯝ ꯑꯣꯏꯔꯒ ꯊꯕꯛ ꯂꯧꯔꯤꯁꯤ ꯀꯗꯥꯏꯗꯒꯤ ꯀꯗꯥꯏꯐꯥꯎ ꯆꯨꯝꯃꯒꯦ ꯒꯣꯕꯔꯃꯦꯟꯠꯒꯤ ꯀꯟꯚꯦ ꯑꯣꯔꯗꯔ ꯌꯥꯎꯕ꯭ꯔꯥ ꯑꯣꯔ ꯌꯥꯎꯗꯕ꯭ꯔꯥ ꯍꯥꯏꯕꯁꯤ ꯉꯁꯤ ꯂꯩꯕꯥꯛ ꯃꯌꯥꯝꯗ ꯃꯁꯤ ꯆꯤꯡꯅꯗꯕ ꯉꯝꯗꯦ ꯑꯗꯨ ꯍꯧꯖꯤꯛ ꯃꯇꯝꯁꯤ ꯑꯣꯏꯅꯗꯤ ꯌꯥꯝꯅ ꯆꯨꯅ ꯆꯥꯅꯕ ꯄꯣꯠꯅꯤ ꯃꯅꯤꯄꯨꯔꯗꯗꯤ ꯂꯩꯔꯤꯕ ꯃꯤꯁꯤꯡꯒ ꯊꯕꯛ ꯐꯪꯗꯕ ꯃꯤꯁꯤꯡꯒ ꯃꯁꯤ ꯑꯣꯏꯔꯤꯕ ꯐꯤꯕꯝꯁꯤꯗ ꯊꯕꯛ ꯐꯪꯗꯕ ꯃꯁꯤꯡꯁꯤꯅ ꯌꯥꯝꯅ ꯂꯩꯕꯅ ꯃꯔꯝ ꯑꯣꯏꯔꯒ ꯊꯕꯛ ꯂꯧꯕ ꯍꯥꯏꯕꯁꯤꯗꯤ ꯑꯩꯈꯣꯏꯒꯤ ꯌꯥꯝꯅ ꯑꯄꯥꯝꯕꯅꯤ ꯑꯗꯨꯕꯨ ꯊꯕꯛ ꯂꯧꯕ ꯃꯇꯝꯁꯤꯗ ꯒꯣꯕꯔꯃꯦꯟꯠꯒꯤ ꯂꯩꯔꯤꯕ ꯒꯥꯏꯗꯂꯥꯏꯟꯗꯣ ꯑꯗꯨꯒꯤ ꯃꯇꯨꯡ ꯏꯟꯅ ꯊꯕꯛ ꯂꯧꯕ ꯇꯥꯔꯒꯗꯤ ꯑꯩꯈꯣꯏꯅ ꯑꯗꯨꯛꯀꯤ ꯃꯇꯤꯛ ꯑꯉꯝꯕ ꯊꯥꯛꯇ ꯑꯩꯈꯣꯏꯅꯁꯨ ꯃꯁꯤ ꯑꯩꯈꯣꯏꯅ ꯍꯥꯏꯉꯥꯏ ꯂꯩꯇꯅ ꯊꯥꯒꯠꯂꯤ ꯑꯃꯁꯨꯡ ꯍꯥꯏꯉꯥꯏ ꯂꯩꯇꯅꯁꯨ ꯑꯩꯈꯣꯏꯅ ꯃꯁꯤ ꯃꯇꯦꯡ ꯄꯥꯡꯒꯅꯤ ꯑꯗꯨꯒ ꯂꯣꯏꯅꯅ ꯃꯁꯤ ꯊꯕꯛ ꯑꯩꯈꯣꯏꯅ ꯉꯁꯤ ꯂꯩꯔꯤꯕ ꯐꯦꯛꯇꯔ ꯈꯔ ꯂꯩꯔꯤꯕ ꯐꯦꯛꯇꯔ ꯍꯥꯏꯕꯗꯤ ꯋꯥꯛꯐ ꯕꯣꯔꯗꯇ ꯊꯕꯛ ꯂꯧꯒꯗꯧꯔꯤꯁꯤ ꯃꯅꯤꯄꯨꯔꯒꯤ ꯄꯥꯡꯒꯟ ꯇꯥꯕ ꯑꯦꯔꯤꯌꯥꯁꯤꯗ ꯀꯣ ꯃꯗꯔꯁꯥ ꯁꯤ ꯀꯌꯥꯝ ꯂꯩꯔꯒꯦ ꯀꯣ ꯅꯠꯇ꯭ꯔꯒꯅ ꯃꯛꯇꯕ ꯀꯌꯥꯝ ꯂꯩꯔꯒꯦ ꯁꯤ ꯍꯥꯏꯕ ꯃꯁꯤꯡꯁꯤꯐꯥꯎꯗ ꯔꯦꯀꯣꯔꯗ ꯂꯩꯇ꯭ꯔꯤꯉꯩꯗ ꯃꯇꯧ ꯀꯔꯝꯅ ꯅꯣꯡꯃꯅ ꯊꯕꯛ 912 ꯂꯧꯗꯣꯔꯤꯕ ꯅꯣꯡꯃꯅ ꯑꯃꯨꯛ ꯄꯣꯁ ꯊꯣꯛꯄꯗ 700 ꯁꯨꯞꯅ 3 ꯂꯧꯒꯗꯣꯔꯤꯕ ꯁꯨꯃꯥꯏꯅ ꯁꯨꯝ ꯃꯤꯌꯥꯝꯗ ꯎꯠꯆꯥꯏꯕꯁꯦ ꯃꯁꯤ ꯌꯥꯔꯒꯗꯤ ꯑꯊꯨꯕ ꯃꯇꯝꯗ ꯉꯁꯤ ꯂꯩꯉꯥꯛꯅ ꯃꯁꯤ ꯀꯔꯤꯅꯣ ꯑꯆꯨꯝꯕ ꯂꯪꯂꯥ ꯂꯪꯖꯤꯟꯗꯨ ꯄꯨꯊꯣꯛꯄꯤꯔꯒ ꯑꯃꯨꯛꯇꯪ ꯃꯌꯥꯝꯗ ꯆꯝꯅꯔꯤꯕꯁꯦ ꯑꯃꯨꯛꯇꯪ ꯀꯣꯛꯍꯟꯕꯤꯌꯨ ꯉꯁꯤ ꯂꯥꯛꯏꯕ ꯏꯂꯦꯛꯁꯟ ꯃꯌꯥ ꯃꯁꯤ ꯇꯧꯒꯗꯧꯔꯤꯕ 2022ꯒꯤ ꯐꯦꯕ꯭ꯔꯨꯋꯥꯔꯤ ꯁ꯭ꯋꯥꯏꯗ ꯇꯧꯒꯅꯤ ꯍꯥꯏꯔꯤꯕ ꯏꯂꯦꯛꯁꯟ ꯑꯁꯤꯒꯤ ꯃꯌꯥꯗ ꯃꯣꯏꯅ ꯊꯕꯛ ꯂꯧꯒꯅꯤ ꯍꯥꯏꯔꯤꯁꯤꯒ ꯊꯕꯛ ꯀꯣꯗ ꯑꯣꯐ ꯀꯟꯗꯛꯀ ꯃꯁꯤ ꯀꯌꯥꯝꯁꯤ ꯊꯕꯛ ꯂꯧꯒꯗꯧꯔꯤꯕ ꯀꯣꯗ ꯑꯣꯐ ꯀꯟꯗꯛꯀꯁꯤ ꯀꯌꯥꯝꯁꯤ ꯂꯥꯞꯅꯔꯤꯒꯦ ꯑꯃꯁꯨꯡ ꯊꯕꯛ ꯂꯧꯕ ꯃꯇꯝꯗ ꯀꯔꯤ ꯆꯪꯒꯦ ꯊꯕꯛ ꯂꯧꯕ ꯃꯇꯝꯗ ꯐꯣꯝ ꯂꯧꯕ ꯍꯥꯏꯕ ꯑꯃ ꯂꯥꯛꯀꯅꯤ ꯃꯥꯒꯤ ꯐꯣꯝ ꯊꯥꯖꯤꯟꯕ ꯑꯃ ꯍꯥꯏꯕ ꯂꯥꯛꯀꯅꯤ ꯏꯟꯇꯔꯚ꯭ꯌꯨ ꯍꯥꯏꯕ ꯑꯃ ꯂꯥꯛꯀꯅꯤ ꯃꯁꯤ ꯅꯪꯒꯗꯧꯔꯤꯕ꯭ꯔꯥ ꯅꯠꯇ꯭ꯔꯒ ꯃꯁꯤ ꯄꯣꯂꯤꯇꯤꯀꯦꯜꯒꯤ ꯈꯨꯗꯣꯡꯆꯥꯕ ꯂꯧꯔꯤꯕ꯭ꯔꯥ ꯍꯥꯏꯕꯁꯦ ꯑꯩꯈꯣꯏꯅ ꯆꯤꯡꯅꯗꯕ ꯉꯝꯗꯦ ꯃꯃꯥꯡ ꯊꯛꯇ ꯀꯌꯥꯔꯤꯕꯤ ꯂꯧꯈ꯭ꯔꯤꯕ ꯑꯇꯣꯞꯄ ꯑꯅꯥꯗꯔ ꯊꯕꯛ ꯂꯧꯈ꯭ꯔꯤꯕ ꯒꯣꯔꯃꯦꯟꯠꯒꯤ ꯍꯩꯗꯣꯛꯇꯗꯅ ꯍꯧꯖꯤꯛ ꯃꯌꯥꯝ ꯂꯩꯔꯤꯑꯕ ꯍꯧꯖꯤꯛ ꯋꯥꯛꯐ ꯕꯣꯔꯗꯀꯤ ꯃꯃꯥꯡꯗ ꯊꯥꯒꯤ ꯇꯂꯞ ꯐꯥꯎꯗ ꯆꯥꯡナꯏꯅ ꯄꯤꯗꯗꯅ ꯊꯥ 6ꯇ ꯊꯥ 11ꯗꯅ ꯄꯤꯗꯅꯁꯨ ꯗ꯭ꯌꯨ ꯀꯌꯥ ꯑꯃ ꯂꯩꯔꯤꯕ ꯃꯃꯥꯡ ꯊꯛꯀꯤ ꯑꯣꯖꯥꯁꯤꯡꯁꯤ ꯑꯗꯨꯒ ꯃꯇꯧ ꯀꯔꯝꯅ ꯍꯧꯖꯤꯛꯁꯤ ꯏꯂꯦꯛꯁꯟ ꯃꯌꯥꯁꯤꯗ ꯍꯦꯛꯇ ꯇꯔꯪꯅ ꯍꯦꯛꯇ ꯑꯩꯈꯣꯏ ꯊꯕꯛ ꯂꯧꯕ ꯇꯥꯔꯦꯅ ꯍꯦꯛꯇ ꯑꯣꯔꯗꯔ ꯑꯃ ꯃꯁꯤ ꯀꯔꯤꯒꯤꯅꯣ ꯍꯥꯏꯕꯗ ꯄꯦ ꯁ꯭ꯀꯦꯜꯁꯨ ꯌꯥꯎꯗꯕ ꯁ꯭ꯇ꯭ꯔꯛꯆꯔꯁꯨ ꯌꯥꯎꯗꯕ ꯒꯕꯔꯃꯦꯟꯠꯒꯤ ꯑꯩꯈꯣꯏꯒꯤ ꯀꯟꯚꯦ ꯑꯣꯔꯗꯔꯁꯨ ꯌꯥꯎꯗꯕ ꯁꯤ ꯀꯔꯝ ꯍꯥꯏꯅ ꯊꯣꯛꯏꯒꯦ ꯍꯥꯏꯕꯁꯦ ꯑꯩꯈꯣꯏ ꯉꯛꯇꯕ ꯉꯝꯗꯦ